ꯏꯆꯟ ꯍꯥꯏꯒꯗ꯭ꯔꯥ ꯏꯆꯦ ꯍꯥꯏꯒꯗ꯭ꯔꯥ ꯏꯆꯟꯗꯤ ꯃꯥꯜꯂꯦꯀꯣ ꯅꯪꯒꯤ ꯄꯣꯁꯇꯨꯗ ꯃꯌꯥꯝꯅ ꯁꯤꯌꯥꯔ ꯇꯧꯅꯗꯅ ꯉꯥꯡꯅꯗꯅ ꯀꯃꯦꯟ ꯄꯤꯅꯔꯤ ꯃꯌꯥꯝꯗꯣ ꯅꯪꯒꯤ ꯄꯣꯁꯇꯨ ꯅꯣꯏꯅꯤꯗꯨꯅ ꯌꯥꯝ ꯐꯖꯈꯤꯗꯅ ꯀꯜꯂꯛꯇꯅ ꯇꯧꯔꯤꯅꯤ ꯀꯥꯏꯗꯤ ꯈꯜꯂꯨꯅꯨꯀꯣ ꯅꯪ ꯂꯝꯆꯠꯇꯨ ꯑꯗꯨꯝ ꯐꯖꯔꯝꯅꯤ ꯈꯪꯉꯦ ꯂꯝꯆꯠꯇꯨ ꯐꯖꯔꯕꯅꯤꯅ ꯁ꯭ꯋꯥꯏ ꯅꯨꯄꯥꯁꯤꯡꯗꯤ ꯁ꯭ꯋꯥꯏꯗꯗꯤ ꯂꯣꯏ ꯈꯪꯅꯔꯛꯇꯧ ꯂꯩꯕꯅꯤꯅ ꯅꯨꯄꯥꯁꯨ ꯐꯪꯉꯝꯃꯔꯣꯏ ꯐꯪꯉꯛꯇ꯭ꯔꯕꯅꯤ나 ꯃꯩꯇꯩ ꯅꯨꯄꯥ ꯑꯝꯇ ꯐꯪꯗ꯭ꯔꯕꯅꯤꯅ ꯃꯌꯥꯡ नुपा ꯇꯨꯖꯣꯝꯕ ꯑꯃꯈꯛ ꯐꯪꯕꯗꯨꯗ नुपा ꯐꯪꯉꯦꯅ ꯍꯔꯥꯎꯕꯅ ꯀꯣꯟꯅ ꯊꯥꯒꯠꯂꯛꯄ ꯌꯥꯝ ꯃꯥꯜꯂꯦꯀꯣ ꯑꯗꯣ ꯅꯪꯒꯨꯝꯕꯒꯤ ꯂꯤꯆꯠꯇꯨꯒꯤ ꯂꯦꯚꯦꯜꯗꯒ ꯀꯨꯝꯊꯔꯒꯗꯤ ꯋꯥꯗꯤ ꯉꯥꯡꯅꯤꯡꯗꯕꯅꯦ ꯑꯗꯨꯕꯨ ꯅꯪꯒꯤꯗꯃꯛ ꯉꯥꯡꯕ ꯅꯠꯇꯦ ꯅꯪꯉꯣꯟꯗ ꯉꯥꯡꯉꯤꯕ ꯆꯩꯔꯤꯕ ꯃꯌꯥꯝꯗꯣ ꯅꯪꯒꯤꯗꯃꯛ ꯉꯥꯡꯕ ꯅꯠꯇꯦ ꯅꯣꯏꯒꯨꯝꯕ ꯃꯊꯣꯡ ꯈꯪꯗꯕ ꯑꯃꯅ ꯑꯗꯨꯃꯥꯏꯅ ꯇꯧꯈꯤꯕꯗꯤ ꯀꯩꯁꯨ ꯀꯥꯏꯗꯦ ꯇꯧꯕꯇꯕꯨ ꯆꯟꯗ꯭ꯔꯕ ꯏꯆꯟꯁꯤꯡꯁꯤꯁꯨ ꯑꯗꯨ ꯐꯖꯕꯣꯏ ꯅꯤꯡꯗꯅ ꯅꯪꯒꯤ ꯃꯇꯧ ꯇꯝꯃꯛꯀꯗ꯭ꯔꯥꯅ ꯄꯥꯈꯠꯇꯅ ꯇꯧꯕꯩ ꯋꯥꯅꯤꯗ your life your rule but your life your rules should not affect our society 하이버니다 참 참나 nang mayang no pam phangena nang harau jabji kasu kai de do nang matau tamakadra na pakat bai wani da